ꯊꯥꯗꯣꯏ ꯔꯥꯀꯦꯁ ꯑꯃꯗꯤ ꯃꯂꯥꯒꯤ ꯑꯃꯠꯇ ꯌꯥꯎꯖꯕ ꯃꯆꯥꯅꯨꯄꯤꯅꯤ꯫ ꯊꯥꯗꯣꯏ ꯏꯝꯐꯥꯜꯗ ꯂꯩꯗꯨꯅ ꯀꯣꯂꯦꯖ ꯀꯥꯔꯝꯃꯤ꯫ ꯃꯍꯥꯛꯅ ꯀꯣꯂꯦꯖꯀꯤ ꯁꯨꯇꯤ ꯍꯦꯛ ꯍꯦꯛ ꯐꯪꯕꯗ ꯃꯃꯥ ꯃꯄꯥꯒꯤ ꯃꯅꯥꯛꯇ ꯂꯥꯛꯇꯨꯅ ꯂꯩꯔꯝꯃꯤ꯫ ꯇꯣꯟꯕꯤ, ꯑꯦꯛꯖꯥꯝꯁꯨ ꯂꯣꯏꯔꯕꯅꯤꯅ ꯌꯨꯝ ꯌꯨꯝꯗ ꯑꯃꯨꯛ ꯆꯠꯅꯔꯅꯤ꯫ ꯌꯨꯝ ꯆꯠꯄꯗ ꯄꯨꯈꯤꯅꯕ ꯕꯖꯥꯔꯗꯒꯤ ꯄꯣꯠ ꯆꯩ ꯈꯔ ꯂꯩꯔꯨꯁꯤꯔꯥ? ꯍꯣꯏ, ꯌꯥꯏꯌꯦ, ꯆꯠꯂꯨꯁꯦ꯫ ꯑꯩꯁꯨ ꯃꯃꯥ ꯕꯕꯥꯒꯤ ꯐꯤꯔꯣꯜ ꯑꯃꯅꯤꯇꯪ ꯂꯩꯕꯤꯒꯦ ꯈꯜꯂꯝꯃꯤꯅꯦ꯫ ꯍꯧꯖꯤꯛ ꯆꯠꯁꯤꯔꯥ ꯅꯠꯇ꯭ꯔꯒ ꯅꯨꯡꯊꯤꯜ ꯑꯣꯏꯅ ꯆꯠꯁꯦ ꯍꯥꯏꯔꯣ? ꯆꯥꯛ ꯇꯣꯛꯑꯒ ꯅꯨꯡꯊꯤꯜ ꯑꯣꯏꯅ ꯆꯠꯂꯁꯦ꯫ ꯊꯥꯗꯣꯏ, ꯅꯪꯗꯤ ꯍꯌꯦꯡ ꯑꯌꯨꯛ ꯑꯣꯏꯅ ꯆꯠꯇꯣꯏꯔꯣ, ꯅꯨꯡꯊꯤꯜ ꯑꯣꯏꯅ ꯆꯠꯇꯣꯏꯔꯣ? ꯑꯩꯗꯤ ꯅꯨꯡꯊꯤꯜꯗ ꯑꯣꯏꯅ ꯆꯠꯂꯒꯦ꯫ ꯅꯪꯗꯤ ꯀꯔꯝ ꯀꯥꯟꯗ ꯆꯠꯇꯣꯏꯕ? ꯑꯩꯗꯤ ꯑꯌꯨꯛꯇ ꯑꯣꯏꯅ ꯑꯗꯨꯝ ꯆꯠꯂꯅꯤꯗ꯫ ꯊꯥꯗꯣꯏ ꯑꯃꯗꯤ ꯆꯟꯕꯤ ꯕꯖꯥꯔ ꯌꯧꯔꯛꯇꯨꯅ ꯄꯣꯠ ꯂꯩꯅꯕ ꯌꯦꯡꯂꯝꯃꯤ, ꯑꯗꯨꯒ ꯃꯤꯡꯁꯦꯜ ꯉꯥꯛꯇ ꯌꯣꯟꯐꯝ ꯑꯃꯗ ꯂꯥꯛꯂꯝꯃꯤ꯫ ꯆꯟꯕꯤ, ꯑꯁꯤꯗꯒꯤ ꯃꯤꯡꯁꯦꯜꯁꯦ ꯌꯥꯝ ꯐꯖꯗ꯭ꯔꯥ? ꯑꯩꯗꯤ ꯌꯥꯝ ꯄꯥꯝꯃꯦꯕꯣ꯫ ꯀꯌꯥ ꯄꯤꯒꯦ ꯑꯝꯇ ꯍꯪꯉꯨꯅꯦ꯫ ꯀꯀꯥ, ꯀꯀꯥ, ꯑꯁꯤꯒꯤ ꯃꯤꯡꯁꯦꯜꯁꯦ ꯀꯌꯥ ꯄꯤꯒꯦ? ꯏꯕꯦꯝꯃ, ꯁꯤꯒꯤ ꯃꯤꯡꯁꯦꯜꯁꯤꯗꯤ ꯌꯣꯟꯅꯕ ꯅꯠꯇꯦ, ꯂꯥꯏꯒꯤꯅꯤꯅꯦ, ꯁꯤꯗꯤ ꯂꯩꯕ ꯌꯥꯔꯣꯏ꯫ ꯊꯥꯗꯣꯏ, ꯁꯤꯗꯤ ꯂꯥꯏꯒꯤꯅꯤ, ꯂꯩꯕ ꯌꯥꯔꯣꯏ ꯍꯥꯏꯁꯤꯗꯤ ꯀꯃꯥꯏ ꯇꯧꯕ? ꯑꯩ ꯍꯥꯏꯅꯒꯦꯁꯦ, ꯀꯀꯥ, ꯑꯩ ꯁꯤꯒꯤ ꯃꯤꯡꯁꯦꯜꯁꯦ ꯌꯥꯝ ꯄꯥꯝꯃꯦ, ꯑꯩ ꯂꯩꯖꯔꯒꯦ ꯀꯀꯥ꯫ ꯑꯁꯨꯝꯅ ꯊꯥꯗꯣꯏꯅ ꯍꯥꯏꯃꯟꯕꯗꯒꯤ ꯗꯨꯀꯥꯟ ꯃꯄꯨ ꯑꯗꯨꯅ ꯃꯤꯡꯁꯦꯜꯗꯨ ꯊꯥꯗꯣꯏꯗ ꯄꯤꯈ꯭ꯔꯦ꯫ ꯉꯁꯤꯗꯤ ꯆꯠꯃꯟꯗꯅ ꯌꯥꯝ ꯋꯥꯔꯦꯗ, ꯆꯥꯛꯀ ꯑꯝꯇ ꯆꯥꯅꯤꯡꯗ꯭ꯔꯦ ꯑꯩꯗꯤ, ꯇꯨꯝꯕꯨ ꯇꯨꯝꯅꯤꯡꯉꯦ꯫ ꯇꯨꯝꯃꯁꯤꯔꯥ? ꯍꯣꯏ ꯊꯥꯗꯣꯏ, ꯑꯩꯁꯨꯅꯦ, ꯋꯥꯕꯅ ꯌꯥꯗ꯭ꯔꯦ꯫ ꯐꯔꯦ, ꯄꯣꯊꯥꯔꯁꯦ ꯑꯗꯨꯗꯤ꯫ ꯍꯌꯦꯡ ꯑꯌꯨꯛꯇꯤ ꯌꯨꯝꯗ ꯑꯃꯨꯛ ꯉꯟꯅ ꯆꯠꯅꯗꯣꯏꯅꯤꯅ ꯉꯟꯅ ꯄꯣꯊꯥꯔꯁꯦꯀꯣ ꯑꯗꯨꯗꯤ꯫ ꯊꯥꯗꯣꯏ ꯑꯃꯗꯤ ꯆꯟꯕꯤ ꯃꯌꯨꯝ ꯆꯠꯅꯕ ꯄꯣꯠ ꯃꯆꯩꯁꯤꯡ ꯃꯥꯒꯤ ꯃꯥꯒꯤ ꯕꯦꯒꯇ ꯍꯥꯞꯆꯤꯟꯅꯔꯝꯃꯤ꯫ ꯊꯥꯗꯣꯏ, ꯅꯪꯁꯨ ꯅꯨꯡꯉꯥꯏꯅ ꯌꯨꯝꯗ ꯆꯠꯂꯣ, ꯑꯩꯁꯨ ꯆꯠꯂꯒꯦ꯫ ꯌꯨꯝ ꯌꯧꯔꯒ ꯐꯣꯟ ꯇꯧꯔꯛꯄ ꯀꯥꯎꯅꯤꯀꯣ, ꯑꯩꯁꯨ ꯇꯧꯔꯛꯀꯦ꯫ ꯀꯥꯎꯔꯣꯏ, ꯀꯥꯎꯔꯣꯏ, ꯑꯩ ꯅꯣꯏꯔꯣꯝꯗꯒ ꯀꯣꯏꯔꯛꯇꯣꯏꯅꯤ꯫ ꯐꯖꯅ ꯆꯠꯂꯣ, ꯑꯩꯁꯨ ꯉꯥꯏꯍꯥꯛ ꯂꯩꯔꯒ ꯆꯠꯂꯗꯕꯅꯤ꯫ ꯑꯩ ꯌꯨꯝ ꯌꯧꯕꯒ ꯐꯣꯟ ꯇꯧꯔꯛꯀꯦꯀꯣ꯫ ꯊꯥꯗꯣꯏ ꯅꯨꯡꯊꯤꯜꯒꯤ ꯃꯇꯝꯗ ꯃꯍꯥꯛ ꯃꯌꯨꯝ ꯌꯧꯔꯛꯂꯝꯃꯤ꯫ ꯏꯕꯦꯝꯃ, ꯅꯪ ꯂꯥꯛꯑꯦꯗꯅ, ꯏꯃꯥꯗꯤ ꯄꯥꯈꯠꯂꯨꯔꯕꯅꯤ, ꯀꯔꯤ ꯇꯧꯔꯕꯖꯥꯠꯅꯣ ꯍꯧꯖꯤꯛꯐꯥꯎ ꯂꯥꯛꯇ꯭ꯔꯤꯁꯤꯅ ꯍꯥꯏꯅ꯫ ꯏꯃꯥ, ꯉꯁꯥꯏꯅ ꯌꯧꯔꯛꯂꯗꯕꯅꯤꯗ꯫ ꯑꯩꯅ ꯇꯣꯡꯉꯛꯄ ꯒꯥꯔꯤꯗꯣ ꯂꯝꯕꯤꯗ ꯑꯃꯨꯛ ꯌꯥꯗꯗꯅ ꯂꯩꯔꯕ, ꯑꯗꯨꯗ ꯈꯔ ꯊꯦꯡꯈ꯭ꯔꯦꯅꯦ꯫ ꯉꯁꯥꯏꯅ ꯌꯧꯔꯛꯄ ꯌꯥꯔꯕꯅꯤ꯫ ꯐꯔꯦ, ꯐꯔꯦ, ꯂꯥꯛꯑꯣ, ꯏꯃꯨꯡꯗ ꯆꯪꯂꯁꯤ ꯑꯗꯨꯗꯤ꯫ ꯅꯪꯁꯨ ꯒꯥꯔꯤ ꯇꯣꯡꯂꯛꯄꯒꯤ ꯋꯥꯔꯝꯂꯅꯤ꯫ ꯏꯃꯥ, ꯑꯩꯅ ꯕꯕꯥ ꯅꯣꯏ ꯑꯅꯤꯒꯤꯁꯨ ꯐꯤꯔꯣꯜ ꯈꯔ ꯂꯩꯔꯛꯄꯅꯤ, ꯐꯖꯕ꯭ꯔꯥ ꯍꯥꯏꯅ ꯌꯦꯡꯉꯣ꯫ ꯏꯆꯥꯅ ꯑꯩꯈꯣꯏꯒꯤ ꯐꯤꯔꯣꯜ ꯂꯩꯔꯛꯑꯦ ꯀꯥꯏꯅ ꯍꯥꯏꯕꯁꯤꯗꯤ ꯑꯣꯟꯊꯣꯛꯅ ꯍꯔꯥꯎꯈ꯭ꯔꯦꯗꯀꯣ ꯕꯕꯥꯗꯤ꯫ ꯏꯕꯦꯝꯃ, ꯅꯐꯤ ꯅꯔꯣꯜꯀꯥꯗꯣ ꯍꯣꯡꯗꯣꯛꯂꯨꯔꯣ, ꯑꯗꯨꯒ ꯆꯥꯛ ꯍꯥꯟꯅ ꯆꯥꯅꯕ ꯇꯧꯁꯤ꯫ ꯅꯪꯅ ꯄꯥꯝꯖꯕ ꯏꯟꯁꯥꯡꯗꯣ ꯏꯃꯥꯅ ꯊꯣꯡꯂꯕꯅꯤ꯫ ꯆꯠꯂꯣ, ꯆꯠꯂꯣ, ꯍꯣꯡꯗꯣꯛꯂꯨꯔꯣ, ꯆꯥꯛ ꯆꯥꯅꯕ ꯇꯧꯔꯁꯤ꯫ ꯍꯣꯏ ꯏꯃꯥ, ꯑꯗꯨꯗꯤ ꯑꯩ ꯐꯤꯔꯣꯜ ꯍꯣꯡꯕ ꯂꯣꯏꯔꯒ ꯊꯣꯛꯂꯛꯑꯒꯦ꯫ ꯊꯥꯗꯣꯏ ꯃꯥꯒꯤ ꯀꯥꯗ ꯆꯪꯂꯛꯇꯨꯅ ꯃꯐꯤ ꯃꯔꯣꯜ ꯍꯣꯡꯕ ꯂꯣꯏꯔꯒ ꯃꯥꯅ ꯉꯁꯥꯏ ꯂꯩꯔꯛꯄ ꯃꯤꯡꯁꯦꯜꯗꯣ ꯃꯥꯒꯤ ꯀꯥꯗ ꯊꯦꯠꯇꯨꯅ ꯊꯝꯂꯝꯃꯤ꯫ ꯕꯕꯥ, ꯑꯩꯅ ꯃꯃꯥ ꯅꯣꯏ ꯑꯅꯤꯒꯤ ꯂꯩꯔꯛꯄ ꯐꯤꯔꯣꯜꯗꯣ ꯐꯖꯗꯕ꯭ꯔꯣ? ꯌꯦꯡꯉꯕꯣ? ꯌꯥꯝ ꯐꯖꯩ, ꯌꯥꯝ ꯐꯖꯩ꯫ ꯏꯆꯥꯅ ꯂꯩꯔꯛꯄꯕꯨ ꯀꯔꯤꯒꯤ ꯐꯖꯔꯣꯏꯗꯣꯏꯅꯣ? ꯏꯄꯥꯗꯤ ꯑꯣꯟꯊꯣꯛꯅ ꯄꯥꯝꯈ꯭ꯔꯦ꯫ ꯀꯔꯤꯅꯣ ꯃꯈꯣꯜ ꯑꯃ ꯇꯥꯈ꯭ꯔꯤꯗꯨꯕꯣ? ꯃꯈꯣꯜꯁꯦ ꯏꯕꯦꯝꯃꯒꯤ ꯀꯥꯗꯒꯤ ꯃꯥꯜꯂꯤ꯫ ꯄꯣꯠ ꯆꯩ ꯇꯥꯔꯒ ꯀꯥꯏꯕꯒꯤ ꯃꯈꯣꯜ ꯃꯥꯜꯂꯤ꯫ ꯑꯝꯇ ꯌꯦꯡꯂꯨꯁꯤ ꯂꯥꯛꯑꯣ, ꯀꯔꯤꯅꯣ ꯍꯥꯏꯅ꯫ ꯆꯠꯂꯣ, ꯆꯠꯂꯣ ꯏꯕꯦꯝꯃ, ꯀꯔꯤꯅꯣ ꯑꯝꯇ ꯌꯦꯡꯂꯨꯁꯤ꯫ ꯃꯃꯥ ꯃꯄꯥ ꯑꯃꯗꯤ ꯊꯥꯗꯣꯏ ꯃꯣꯏ ꯑꯍꯨꯝꯅ ꯀꯥ ꯑꯗꯨ ꯌꯧꯔꯛꯄꯗꯗꯤ ꯒꯝꯂꯥꯗ ꯍꯥꯞꯇꯨꯅ ꯊꯝꯂꯤꯕ ꯂꯩꯁꯤꯡ ꯑꯗꯨ ꯃꯈꯥꯗ ꯇꯥꯔꯒ ꯀꯥꯏꯗꯨꯅ ꯂꯩꯕ ꯎꯔꯝꯃꯤ꯫ ꯀꯃꯥꯏ ꯇꯧꯔꯤꯖꯥꯠꯅꯣ? ꯒꯝꯂꯥꯗ ꯍꯥꯞꯂꯒ ꯊꯝꯕ ꯂꯩꯁꯤꯡꯁꯤꯕꯨ ꯃꯈꯥꯗ ꯇꯥꯔꯒ ꯀꯥꯏꯔꯤꯁꯤꯅ? ꯊꯣꯡꯅꯥꯎ ꯍꯥꯡꯕꯁꯤꯗ ꯅꯨꯡꯁꯤꯠꯀ ꯆꯪꯂꯛꯇꯅ ꯇꯥꯔꯒ ꯀꯥꯏꯕ ꯑꯣꯏꯔꯝꯅꯤꯗ꯫ ꯏꯕꯦꯝꯃ, ꯑꯁꯤꯗꯒꯤ ꯃꯤꯡꯁꯦꯜꯁꯤꯗꯤ ꯀꯥꯏꯗꯒꯤꯅꯣ? ꯅꯍꯥꯟꯈꯩꯗꯤ ꯀꯥꯁꯤꯗ ꯂꯩꯕ ꯎꯗꯦꯗ꯫ ꯏꯃꯥ, ꯑꯩꯅ ꯅꯍꯥꯟ ꯕꯖꯥꯔ ꯆꯠꯂꯨꯕꯗ ꯂꯩꯔꯛꯄꯅꯤ ꯑꯥꯗꯒꯤ, ꯌꯥꯝ ꯐꯖꯩ ꯍꯥꯏꯅ꯫ ꯐꯔꯦ ꯐꯔꯦ ꯏꯕꯦꯝꯃ, ꯅꯪꯁꯨ ꯋꯥꯔꯝꯂꯅꯤ, ꯄꯣꯊꯥꯅꯕ ꯇꯧꯔꯣꯀꯣ ꯑꯗꯨꯗꯤ꯫ ꯍꯣꯏ ꯕꯕꯥ, ꯑꯩꯁꯨ ꯇꯥꯔꯤꯕ ꯒꯝꯂꯥꯁꯤꯡꯁꯦ ꯂꯣꯏꯁꯤꯜꯂꯒ ꯇꯨꯝꯂꯗꯕꯅꯤ, ꯋꯥꯔꯦ꯫ ꯏꯕꯦꯝꯃ, ꯕꯖꯥꯔꯗ ꯆꯠꯂꯒ ꯄꯣꯠ ꯆꯩ ꯈꯔ ꯂꯩꯔꯨꯁꯤ꯫ ꯅꯪꯁꯨ ꯂꯥꯛꯀꯦ ꯍꯥꯏꯕ꯭ꯔꯣ? ꯏꯃꯥ, ꯑꯩ ꯂꯥꯛꯑꯔꯣꯏꯒꯦꯗ, ꯌꯨꯝꯗ ꯑꯗꯨꯝ ꯂꯩꯍꯧꯔꯒꯦ꯫ ꯕꯕꯥ, ꯅꯣꯏ ꯑꯅꯤ ꯆꯠꯂꯨꯔꯣ꯫ ꯐꯔꯦ ꯐꯔꯦ, ꯑꯗꯨꯗꯤ ꯅꯪ ꯌꯨꯝꯗ ꯐꯖꯅ ꯂꯩꯔꯝꯃꯨ꯫ ꯅꯪ ꯕꯕꯥ ꯑꯩꯈꯣꯏ ꯑꯅꯤ ꯕꯖꯥꯔ ꯆꯠꯂꯨꯈꯤꯒꯦ꯫ ꯌꯥꯝ ꯊꯨꯅ ꯂꯥꯛꯀꯅꯤ꯫ ꯐꯖꯅ ꯂꯩꯔꯝꯃꯨꯀꯣ꯫ ꯃꯃꯥꯒ ꯃꯄꯥꯒ ꯕꯖꯥꯔꯗ ꯆꯠꯈ꯭ꯔꯕ ꯃꯇꯨꯡ, ꯊꯥꯗꯣꯏ ꯃꯥꯒꯤ ꯀꯥꯗ ꯆꯪꯂꯛꯇꯨꯅ ꯍꯤꯞꯇꯨꯅ ꯂꯩꯔꯝꯃꯤ꯫ ꯏꯈꯪ ꯈꯪꯍꯧꯗꯅ ꯃꯥꯒꯤ ꯀꯥꯗ ꯊꯦꯠꯂꯤꯕ ꯃꯥꯅ ꯂꯩꯔꯛꯄ ꯃꯤꯡꯁꯦꯜ ꯑꯗꯨꯗꯒꯤ "ꯊꯥꯗꯣꯏ, ꯊꯥꯗꯣꯏ" ꯍꯥꯏꯅ ꯀꯧꯔꯛꯄꯒꯤ ꯈꯣꯟꯖꯦꯜ ꯑꯃ ꯇꯥꯔꯛꯂꯝꯃꯤ꯫ ꯀꯅꯥꯅꯣꯅꯦ ꯑꯩ ꯀꯧꯔꯤꯁꯤꯕꯣ? ꯕꯕꯥ ꯃꯃꯥꯁꯨ ꯂꯩꯕ ꯅꯠꯇꯦ꯫ ꯀꯅꯥ ꯑꯣꯏꯖꯥꯠꯅꯣ? ꯊꯥꯗꯣꯏ, ꯊꯥꯗꯣꯏ, ꯇꯥꯕ꯭ꯔꯣ ꯅꯪꯕꯣ? ꯑꯩ ꯁꯤꯗ ꯂꯩꯌꯦ꯫ ꯌꯦꯡꯉꯛꯑꯣ, ꯑꯩ ꯁꯤꯗ ꯂꯩꯌꯦ꯫ ꯊꯥꯗꯣꯏꯅ ꯃꯪ ꯑꯣꯏ ꯀꯩ ꯑꯣꯏ ꯀꯅꯥꯒꯨꯝꯕ ꯑꯃꯅ ꯀꯧꯕꯗꯨ ꯇꯥꯕꯗ ꯍꯧꯒꯠꯂꯛꯇꯨꯅ ꯌꯦꯡꯕꯗꯗꯤ ꯃꯤꯡꯁꯦꯜꯗꯨꯗ ꯅꯨꯄꯤꯒꯤ ꯁꯛꯇꯝ ꯑꯃ ꯊꯣꯛꯇꯨꯅ ꯂꯩꯕ ꯎꯔꯝꯃꯤ꯫ ꯊꯥꯗꯣꯏ, ꯊꯥꯗꯣꯏ, ꯑꯩꯒꯤ ꯅꯥꯛꯇ ꯆꯪꯉꯛꯑꯣ꯫ ꯏꯕꯥꯅꯤ ꯇꯤꯟꯅꯁꯦ꯫ ꯑꯩꯒꯤꯗꯤ ꯏꯃꯥꯟꯅꯕꯤꯁꯨ ꯑꯝꯇ ꯂꯩꯇꯦ꯫ ꯅꯪꯒ ꯇꯤꯟꯅꯁꯦ꯫ ꯑꯗꯨꯒ ꯑꯩꯒꯤ ꯃꯇꯦꯡ ꯑꯝꯇꯪꯁꯨ ꯄꯥꯡꯕꯤꯌꯣ꯫ ꯀꯅꯥꯅꯣ ꯅꯪꯕꯨ? ꯑꯗꯨꯒ ꯃꯐꯝꯁꯤꯗ ꯀꯃꯥꯏꯅ ꯂꯥꯛꯂꯤꯅꯣ? ꯅꯪꯅ ꯑꯩꯉꯣꯟꯗꯒꯤ ꯄꯥꯝꯂꯤꯕ ꯃꯇꯦꯡꯁꯦ ꯀꯔꯤꯅꯣ? ꯑꯩꯁꯦ ꯂꯩꯈꯤꯗ꯭ꯔꯕ ꯃꯤ ꯑꯃꯈꯛꯀꯤ ꯊꯋꯥꯏꯅꯦ꯫ ꯃꯇꯝ ꯀꯨꯏꯔꯦ ꯑꯩꯅ ꯑꯩꯒ ꯇꯤꯟꯅꯅꯕ ꯏꯃꯥꯟꯅꯕꯤ ꯑꯃ ꯊꯤꯔꯛꯄ꯫ ꯉꯁꯤꯗꯤ ꯅꯪ ꯐꯪꯂꯦ꯫ ꯏꯕꯥꯅꯤ ꯇꯤꯟꯅꯔꯁꯦꯀꯣ ꯊꯥꯗꯣꯏ, ꯉꯁꯤꯗꯒꯤ꯫ ꯅꯨꯡꯇꯤꯒꯤꯁꯨ ꯏꯕꯥꯅꯤ ꯁꯥꯟꯅꯃꯤꯟꯅꯁꯦ꯫ ꯑꯩ ꯅꯣꯏ ꯌꯨꯝꯗ ꯅꯪꯒꯤ ꯅꯅꯥꯛꯇ ꯑꯗꯨꯝ ꯂꯩꯔꯗꯕꯅꯤ꯫ ꯃꯇꯧ ꯀꯔꯝꯅ ꯅꯪꯒ ꯑꯩꯒ ꯇꯤꯟꯅꯗꯣꯏꯅꯣ? ꯅꯪꯅ ꯄꯥꯝꯃꯤꯁꯦ ꯀꯔꯤꯅꯣ? ꯊꯨꯅ ꯍꯥꯏꯔꯛꯑꯣ꯫ ꯑꯩ ꯅꯪꯒ ꯇꯤꯟꯅꯕ ꯄꯥꯝꯗꯦ꯫ ꯑꯩ ꯈꯔ ꯂꯩꯔꯒ ꯍꯥꯏꯒꯦ, ꯑꯩ ꯅꯉꯣꯟꯗ ꯀꯩꯁꯨ ꯇꯧꯔꯣꯏꯌꯦ꯫ ꯏꯕꯥꯅꯤ ꯇꯤꯟꯅꯁꯦ꯫ ꯑꯗꯣ ꯏꯕꯥꯅꯤ ꯇꯤꯟꯅꯩ ꯍꯥꯏꯁꯦ ꯅꯪ ꯑꯇꯣꯞꯄ ꯃꯤꯗ ꯍꯥꯏꯗꯣꯛꯄꯗꯤ ꯌꯥꯗꯦꯀꯣ꯫ ꯑꯩ ꯅꯪꯒꯤ ꯑꯄꯥꯝꯕ ꯂꯣꯏꯅ ꯄꯤꯒꯦꯕ꯫ ꯀꯣ ꯊꯥꯗꯣꯏ, ꯏꯕꯥꯅꯤ ꯇꯤꯟꯅꯔꯁꯦꯀꯣ꯫ ꯍꯣꯏ ꯐꯔꯦ, ꯑꯩ ꯀꯅꯥꯗꯁꯨ ꯍꯥꯏꯗꯣꯛꯂꯣꯏ꯫ ꯑꯗꯣ ꯑꯩꯒꯤ ꯑꯄꯥꯝꯕ ꯄꯤꯗꯕꯗꯤ ꯌꯥꯔꯣꯏꯀꯣ, ꯅꯪꯅ ꯄꯤꯅꯤ ꯍꯥꯏꯕꯅꯤꯅ꯫ ꯅꯨꯃꯤꯠ ꯑꯁꯤꯗꯒꯤ ꯊꯥꯗꯣꯏꯒꯤ ꯃꯁꯥꯗ ꯑꯍꯣꯡꯕ ꯀꯌꯥ ꯑꯃ ꯂꯥꯛꯈꯤ꯫ ꯑꯗꯨꯒ ꯃꯇꯝ ꯑꯌꯥꯝꯕꯗ ꯃꯍꯥꯛ ꯃꯍꯥꯛꯀꯤ ꯀꯥ ꯃꯅꯨꯡꯗ ꯇꯨꯝꯗꯨꯅ ꯑꯗꯨꯝ ꯂꯩꯔꯝꯃꯤ꯫ ꯊꯥꯗꯣꯏ, ꯊꯥꯗꯣꯏ, ꯅꯪꯕꯨ ꯇꯨꯝꯕ ꯍꯧꯒꯠꯂꯕꯣ? ꯍꯧꯒꯠꯂꯣꯅꯦ, ꯊꯦꯡꯉꯦꯅꯦ ꯅꯪꯕꯣ꯫ ꯍꯣꯏ, ꯍꯧꯒꯠꯂꯒꯦ ꯏꯃꯥ, ꯍꯧꯒꯠꯂꯗꯕꯅꯤ꯫ ꯀꯔꯤ ꯇꯧꯔꯕꯖꯥꯠꯅꯣ ꯍꯟꯇꯛ ꯃꯔꯛ ꯃꯥꯅ ꯃꯥꯒꯤ ꯀꯥꯗꯒꯤ ꯄꯥꯛ ꯊꯣꯛꯇ꯭ꯔꯤꯕꯁꯤꯅ? ꯃꯥꯒꯤ ꯃꯑꯣꯡ ꯃꯇꯧꯁꯤꯁꯨ ꯍꯥꯟꯅꯒ ꯃꯥꯟꯅꯗꯕ ꯈꯔ ꯎꯏ꯫ ꯀꯔꯤ ꯇꯧꯔꯕꯖꯥꯠꯅꯣ? ꯊꯥꯗꯣꯏꯒꯤ ꯃꯃꯥꯅ ꯂꯦꯞꯇꯨꯅ ꯂꯩꯔꯤꯉꯩꯗ ꯊꯥꯗꯣꯏꯒꯤ ꯀꯥꯗꯒꯤ ꯅꯨꯄꯤ ꯑꯃꯒꯤ ꯈꯣꯟꯖꯦꯜ ꯇꯥꯔꯛꯂꯝꯃꯤ꯫ ꯊꯥꯗꯣꯏ, ꯊꯥꯗꯣꯏ꯫ ꯀꯔꯤꯅꯣ ꯍꯟꯇꯛ ꯃꯔꯛꯁꯦ ꯌꯨꯝꯁꯦ ꯀꯔꯤꯅꯣꯃ ꯏꯇꯧ ꯇꯧꯏ, ꯍꯥꯟꯅꯒ ꯏꯃꯥꯟ ꯃꯥꯟꯅꯗꯦ꯫ ꯑꯩ ꯃꯄꯥꯗ ꯋꯥꯔꯤ ꯑꯝꯇ ꯁꯥꯗꯕ ꯌꯥꯔꯣꯏꯗꯧꯔꯤ꯫ ꯀꯔꯤꯅꯣꯃ ꯏꯇꯧ ꯇꯧꯏ ꯌꯨꯝꯁꯦ꯫ ꯏꯃꯥ, ꯕꯕꯥꯗꯤ ꯎꯗꯦ, ꯀꯥꯏꯗ ꯆꯠꯈꯤꯒꯦ? ꯂꯩꯇ꯭ꯔꯣ ꯃꯥꯕꯣ? ꯕꯖꯥꯔꯗ ꯆꯠꯈꯤꯕꯅꯤ꯫ ꯀꯩꯗꯧꯔꯒꯦ ꯅꯪꯕꯨ ꯍꯟꯇꯛ ꯃꯔꯛꯁꯦ? ꯅꯪꯒꯤ ꯀꯥꯗꯒꯤꯁꯨ ꯃꯄꯥꯟ ꯊꯣꯛꯇꯦ꯫ ꯅꯪ ꯃꯑꯣꯡ ꯑꯃ ꯏꯇꯧ ꯇꯧꯏ꯫ ꯀꯩꯗꯧꯔꯒꯦ ꯏꯕꯦꯝꯃ? ꯍꯥꯟꯅꯒ ꯃꯥꯟꯅꯗꯦꯀꯣ ꯅꯪꯁꯦ꯫ ꯀꯩꯁꯨ ꯇꯧꯗꯦꯗ, ꯏꯃꯥꯒꯤ ꯋꯥꯈꯜꯅ ꯑꯣꯏꯔꯝꯅꯤ꯫ ꯏꯃꯥ, ꯑꯩ ꯀꯣꯛ ꯌꯥꯝ ꯆꯤꯛꯑꯦ꯫ ꯑꯩ ꯀꯥꯗ ꯉꯥꯛꯇ ꯄꯣꯊꯥꯔꯨꯒꯦ, ꯕꯕꯥ ꯂꯥꯛꯑꯒ ꯍꯥꯏꯔꯛꯑꯣ꯫ ꯏꯕꯦꯝꯃꯁꯦ ꯃꯁꯥ ꯅꯨꯡꯉꯥꯏꯇꯕ꯭ꯔꯥ ꯈꯪꯗꯦ, ꯍꯟꯇꯛ ꯃꯔꯛꯁꯦ ꯃꯥꯒꯤ ꯀꯥꯗꯒꯤ ꯃꯄꯥꯟ ꯁꯨꯡꯊꯣꯛ ꯊꯣꯛꯇꯦ꯫ ꯅꯍꯥꯟꯁꯨ ꯑꯩꯅ ꯃꯥꯒꯤ ꯀꯥꯗ ꯆꯪꯕꯗ ꯅꯨꯄꯤ ꯑꯇꯣꯞꯄꯒꯤ ꯈꯣꯟꯖꯦꯜ ꯑꯃ ꯌꯥꯝ ꯆꯤꯡꯅꯅꯤꯡꯉꯥꯏ ꯑꯣꯏꯕ ꯃꯑꯣꯡꯗ ꯇꯥꯕ ꯐꯪꯉꯤ꯫ ꯀꯃꯥꯏ ꯇꯧꯁꯦ ꯍꯥꯏꯕꯅꯣ ꯁꯤꯕꯣ? ꯑꯗꯨꯒ ꯅꯪꯅ ꯑꯩꯉꯣꯟꯗ ꯅꯍꯥꯟꯈꯩ ꯍꯥꯏꯗ꯭ꯔꯤ ꯀꯔꯤꯒꯤꯅꯣ? ꯏꯕꯦꯝꯃꯗꯣ ꯑꯝꯇ ꯀꯧꯔꯛꯑꯣ ꯆꯠꯂꯣ꯫ ꯏꯕꯦꯝꯃ, ꯏꯕꯦꯝꯃ, ꯊꯥꯗꯣꯏ, ꯅꯪꯕꯨ ꯇꯨꯝꯂꯤꯔꯣ? ꯅꯪ ꯕꯕꯥꯅ ꯑꯝꯇ ꯊꯣꯛꯂꯛꯑꯣ ꯍꯥꯏꯌꯦ꯫ ꯂꯥꯛꯑꯣ, ꯂꯥꯛꯑꯣ ꯑꯝꯇ꯫ ꯀꯅꯥꯒꯤ ꯕꯕꯥ? ꯀꯅꯥꯅꯣ ꯅꯪꯕꯣ? ꯑꯩꯒꯤ ꯃꯤꯡ ꯊꯥꯗꯣꯏ ꯀꯧꯗꯦ꯫ ꯍꯥ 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 ꯍꯥ, ꯊꯥꯗꯣꯏ ꯀꯥꯏꯅ꯫ ꯀꯅꯥꯅꯣ ꯅꯪꯕꯣ? ꯀꯔꯤꯅꯣ ꯃꯁꯤ ꯑꯉꯥꯡꯁꯤꯅ ꯆꯣꯔꯣꯜ ꯄꯥꯔꯣꯜ ꯄꯉꯥꯡꯗ ꯉꯥꯡꯉꯤꯁꯤꯕꯣ? ꯃꯁꯥ ꯉꯝꯗ꯭ꯔꯖꯥꯠꯂꯣ? ꯃꯄꯥꯗꯣ ꯑꯝꯇ ꯀꯧꯔꯨꯒꯦ, ꯅꯠꯇ꯭ꯔꯗꯤ ꯌꯥꯔꯔꯣꯏ ꯇꯧꯔꯤꯁꯦ꯫ ꯊꯥꯗꯣꯏ, ꯊꯥꯗꯣꯏ, ꯍꯧꯒꯠꯂꯛꯑꯣ ꯂꯥꯛꯑꯣ, ꯑꯩꯈꯣꯏꯅꯤ ꯑꯣꯏꯅ ꯁꯥꯟꯅꯔꯨꯁꯦ꯫ ꯑꯁꯨꯝꯅ ꯃꯃꯥꯅ ꯃꯄꯥ ꯀꯧꯔꯨꯔꯒ ꯊꯥꯗꯣꯏꯒꯤ ꯀꯥꯗ ꯂꯥꯛꯄꯗꯗꯤ ꯊꯥꯗꯣꯏꯗꯤ ꯂꯩꯔꯝꯗ꯭ꯔꯦ꯫ ꯀꯔꯤꯅꯣꯅꯦ ꯇꯧꯔꯤꯁꯤꯕꯣ? ꯍꯧꯖꯤꯛꯇ ꯁꯤꯗ ꯍꯤꯞꯍꯧꯕꯅꯤ, ꯀꯥꯏꯗ ꯆꯠꯈ꯭ꯔꯖꯥꯠꯅꯣꯅꯦ ꯃꯁꯤꯒꯤ ꯑꯉꯥꯡꯁꯤꯅ ꯑꯃꯨꯛ? ꯅꯪ ꯌꯨꯝꯁꯤꯗ ꯑꯗꯨꯝ ꯂꯩꯔꯝꯃꯣ, ꯑꯩ ꯑꯁ꯭ꯋꯥꯏꯗ ꯑꯝꯇ ꯊꯣꯛꯂꯒ ꯊꯤꯔꯨꯈꯤꯒꯦ꯫ ꯃꯄꯥꯟꯗ ꯃꯤ ꯂꯥꯛꯄꯒꯤ ꯃꯈꯣꯜ ꯑꯃ ꯇꯥꯏ꯫ ꯀꯅꯥꯅꯣ ꯑꯝꯇ ꯌꯦꯡꯉꯨꯁꯤ ꯂꯥꯛꯑꯣ, ꯊꯣꯛꯂꯛꯑꯣ ꯂꯥꯛꯑꯣ꯫ ꯊꯥꯗꯣꯏ ꯃꯃꯥꯒ ꯃꯄꯥꯒꯅ ꯃꯄꯥꯟ ꯊꯣꯛꯂꯛꯄꯗ ꯊꯥꯗꯣꯏꯗꯣ ꯃꯥꯏꯕ ꯑꯃꯒ ꯂꯦꯞꯇꯨꯅ ꯂꯩꯔꯝꯃꯤ꯫ ꯑꯗꯨꯒ ꯃꯃꯥꯒ ꯃꯄꯥꯒꯗ ꯋꯥ ꯑꯃꯠꯇ ꯍꯥꯏꯗꯅ ꯇꯨꯃꯤꯟꯅ ꯂꯦꯞꯇꯨꯅ ꯑꯗꯨꯝ ꯂꯩ꯫ ꯀꯥꯗ ꯑꯩꯒꯤ ꯏꯆꯥꯅꯨꯄꯤꯁꯦ ꯇꯥꯗꯅ ꯀꯥꯏꯗꯒꯤ ꯊꯦꯡꯅꯕꯤꯔꯛꯄꯅꯣ? ꯑꯩꯈꯣꯏꯅ ꯁꯣꯝꯗ ꯀꯣꯏꯊꯤ ꯊꯤꯅꯔꯤ꯫ ꯏꯕꯨꯡꯉꯣ, ꯑꯩꯅ ꯂꯥꯏꯒꯤ ꯊꯧꯔꯝ ꯑꯃ ꯇꯧꯔꯤꯉꯩꯗ ꯃꯍꯥꯛꯁꯦ ꯑꯃꯨꯛ ꯀꯞ ꯑꯃꯨꯛ ꯅꯣꯛ ꯇꯧꯗꯨꯅ ꯂꯝꯕꯤꯗ ꯂꯥꯛꯑꯦ꯫ ꯑꯩꯅ ꯆꯪꯁꯤꯟꯗꯨꯅ ꯌꯦꯡꯕꯗꯗꯤ ꯃꯥꯁꯦ ꯑꯁꯤꯕ ꯊꯋꯥꯏꯅ ꯄꯨꯗꯨꯅ ꯆꯠꯄ ꯑꯣꯏꯔꯝꯂꯦ꯫ ꯑꯩꯅ ꯈꯔ ꯐꯥꯊꯔꯒ ꯂꯩꯐꯝ ꯍꯪꯂꯒ ꯃꯥꯕꯨ ꯃꯐꯝ ꯑꯁꯤꯗ ꯊꯤꯟꯕꯤꯔꯛꯄꯅꯤ꯫ ꯅꯪꯒꯤ ꯅꯆꯥꯅꯨꯄꯤꯔ ꯃꯁꯦ? ꯀꯔꯤ ꯍꯥꯏꯕ? ꯑꯁꯤꯕꯒꯤ ꯊꯋꯥꯏꯅ ꯄꯨꯏ ꯍꯥꯏꯕ? ꯑꯗꯨꯗꯤ ꯍꯧꯖꯤꯛ ꯀꯔꯤ ꯇꯧꯒꯅꯤ ꯇꯥꯗꯅ? ꯏꯆꯥꯒꯤ ꯊꯋꯥꯏꯁꯦ ꯑꯝꯇ ꯀꯟꯕꯤꯌꯨ꯫ ꯀꯔꯤꯁꯨ ꯈꯟꯒꯅꯨ ꯏꯕꯦꯝꯃ, ꯑꯩ ꯇꯧꯒꯦ꯫ ꯀꯔꯤꯁꯨ ꯂꯩꯕ ꯊꯕꯛ ꯅꯠꯇꯦꯗ꯫ ꯃꯥꯒꯤ ꯀꯥꯁꯦ ꯀꯔꯣꯝꯗꯅꯣ? ꯑꯩꯕꯨ ꯃꯥꯒꯤ ꯀꯥꯗ ꯑꯝꯇ ꯄꯨꯁꯤꯜꯂꯨ꯫ ꯑꯩ ꯂꯥꯏꯒꯤ ꯊꯧ ꯈꯔ ꯇꯧꯒꯦ, ꯑꯗꯨꯒ ꯑꯗꯨꯝ ꯐꯅꯤꯗ꯫ ꯀꯩꯁꯨ ꯄꯥꯈꯠꯄ ꯇꯧꯅꯨ꯫ ꯃꯥꯏꯕ ꯑꯗꯨꯅ ꯀꯥꯗꯨꯗ ꯍꯦꯛ ꯆꯪꯂꯛꯄꯒ ꯃꯤꯡꯁꯦꯜꯗꯨꯗ ꯊꯋꯥꯏꯗꯨ ꯂꯩꯔꯦ ꯍꯥꯏꯕ ꯈꯪꯂꯦ꯫ ꯃꯤꯡꯁꯦꯜ ꯑꯁꯤ ꯀꯥꯏꯗꯒꯤꯅꯣ? ꯀꯅꯥꯅ ꯄꯨꯔꯛꯄꯅꯣ ꯁꯤꯕꯣ? ꯏꯆꯥꯅꯨꯄꯤꯅ ꯂꯩꯔꯛꯄꯅꯤ ꯇꯥꯗ꯫ ꯃꯤꯡꯁꯦꯜꯁꯤꯕꯨ ꯀꯔꯤ ꯇꯧꯔꯒꯦ? ꯃꯤꯡꯁꯦꯜ ꯑꯁꯦ ꯑꯆꯝꯕ ꯃꯤꯡꯁꯦꯜ ꯅꯠꯇꯦ꯫ ꯃꯤꯡꯁꯦꯜꯁꯤꯗ ꯂꯩꯔꯦ ꯑꯁꯤꯕ ꯊꯋꯥꯏ ꯑꯁꯦ꯫ ꯃꯤꯡꯁꯦꯜꯁꯤꯗꯒꯤꯅꯤ ꯅꯆꯥꯅꯨꯄꯤꯗ ꯆꯪꯂꯤꯕ ꯊꯋꯥꯏ ꯑꯁꯦ꯫ ꯑꯩ ꯃꯟꯇ꯭ꯔ ꯈꯔ ꯁꯣꯜꯂꯒ ꯊꯋꯥꯏ ꯑꯗꯣ ꯊꯣꯛꯍꯜꯂꯛꯀꯦ ꯌꯦꯡꯉꯨ, ꯑꯗꯨꯒ ꯋꯥꯔꯤ ꯁꯥꯟꯅꯒꯦ꯫ ꯃꯥꯏꯕ ꯑꯗꯨꯅ ꯃꯟꯇ꯭ꯔ ꯈꯔ ꯁꯣꯜꯂꯒ ꯃꯤꯡꯁꯦꯜ ꯑꯗꯨꯗ ꯊꯋꯥꯏ ꯑꯗꯨ ꯊꯣꯛꯍꯜꯂꯝꯃꯤ, ꯑꯗꯨꯒ ꯋꯥꯔꯤ ꯁꯥꯟꯅꯔꯝꯃꯤ꯫ ꯍꯦ, ꯅꯪ ꯀꯅꯥꯅꯣ? ꯀꯔꯤꯒꯤꯅꯣ ꯁꯤꯗ ꯂꯥꯛꯂꯤꯕ? ꯑꯩꯒꯤ ꯃꯤꯡ ꯊꯣꯏꯕꯤ ꯀꯧꯏ꯫ ꯑꯩ ꯃꯇꯝ ꯀꯨꯏꯅ ꯃꯤꯡꯁꯦꯜ ꯑꯁꯤꯗꯒꯤ ꯊꯣꯛꯄ ꯉꯝꯗꯗꯅ ꯂꯩꯔꯛꯂꯤꯕꯅꯤ꯫ ꯉꯁꯤꯗꯤ ꯑꯩꯅ ꯉꯥꯏꯖꯔꯛꯄ ꯅꯨꯃꯤꯠꯇꯣ ꯌꯧꯔꯦ꯫ ꯉꯁꯤ ꯑꯍꯤꯡ ꯑꯩꯅ ꯊꯥꯗꯣꯏꯕꯨ ꯍꯥꯠꯂꯒ ꯑꯩ ꯃꯤꯡꯁꯦꯜ ꯑꯁꯤꯗꯒꯤ ꯊꯣꯛꯂꯒ ꯏꯅꯤꯡꯇꯝꯅ ꯂꯩꯕ ꯐꯪꯂꯅꯤ꯫ ꯍꯥ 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 ꯍꯥ꯫ ꯃꯇꯧ ꯀꯔꯝꯅ ꯅꯪꯅ ꯃꯤꯡꯁꯦꯜ ꯃꯅꯨꯡ ꯑꯁꯤꯗ ꯂꯩꯔꯛꯂꯤꯕꯅꯣ? ꯍꯥꯏꯌꯨ, ꯑꯩ ꯅꯪꯒꯤ ꯃꯇꯦꯡ ꯄꯥꯡꯒꯦ, ꯅꯠꯇ꯭ꯔꯕꯗꯤ ꯑꯐꯕ ꯑꯣꯏꯔꯣꯏ ꯑꯩꯒꯤ ꯈꯨꯠꯇ꯫ ꯊꯥꯗꯣꯏꯅ ꯃꯤꯡꯁꯦꯜ ꯑꯁꯦ ꯂꯩꯕꯒꯨꯝꯅ ꯑꯩꯅ ꯆꯍꯤ ꯈꯔꯒꯤ ꯃꯃꯥꯡꯗ ꯃꯤꯡꯁꯦꯜ ꯑꯁꯦ ꯑꯩꯅ ꯂꯩꯔꯒ ꯌꯨꯝꯗ ꯄꯨꯔꯛꯏ꯫ ꯅꯣꯡꯃ ꯊꯥꯁꯤꯒꯤ ꯑꯍꯤꯡ ꯑꯃꯗ ꯃꯤꯡꯁꯦꯜ ꯑꯁꯤꯗꯒꯤ ꯊꯋꯥꯏ ꯑꯃ ꯊꯣꯛꯂꯛꯇꯨꯅ ꯑꯩꯕꯨ ꯍꯥꯠꯇꯣꯛꯇꯨꯅ ꯃꯤꯡꯁꯦꯜ ꯃꯅꯨꯡ ꯑꯁꯤꯗ ꯊꯝꯕꯤꯔꯝꯂꯒ ꯅꯨꯄꯤ ꯑꯗꯣ ꯑꯗꯨꯝ ꯆꯠꯈ꯭ꯔꯦ꯫ ꯑꯩꯁꯨ ꯃꯇꯝ ꯀꯌꯥ ꯋꯥꯅ ꯈꯥꯡꯂꯛꯂꯕꯅꯤ꯫ ꯑꯗꯨꯅ ꯉꯁꯤꯒꯤ ꯊꯥꯁꯤ ꯑꯍꯤꯡꯁꯤꯗ ꯊꯥꯗꯣꯏꯕꯨ ꯍꯥꯠꯂꯒ ꯑꯩ ꯏꯅꯤꯡꯇꯝꯅ ꯆꯠꯂꯗꯕꯅꯤ꯫ ꯀꯅꯥꯅꯁꯨ ꯊꯤꯡꯕ ꯉꯝꯂꯣꯏ꯫ ꯍꯦ ꯊꯋꯥꯏ, ꯑꯩ ꯅꯪꯕꯨ ꯃꯤꯡꯁꯦꯜ ꯑꯁꯤꯗꯒꯤ ꯊꯣꯛꯍꯟꯒꯦ, ꯑꯗꯨꯒ ꯅꯅꯤꯡꯇꯝꯅ ꯅꯪꯅ ꯆꯠꯅꯤꯡꯕ ꯃꯐꯝꯗ ꯆꯠꯈ꯭ꯔꯣꯀꯣ꯫ ꯑꯗꯨꯕꯨ ꯊꯥꯗꯣꯏꯗꯗꯤ ꯑꯃꯨꯛ ꯍꯟꯅ ꯌꯦꯠꯄ ꯌꯥꯔꯔꯣꯏ, ꯑꯗꯨꯒ ꯑꯃꯨꯛ ꯍꯟꯅ ꯃꯐꯝꯁꯤꯗꯁꯨ ꯂꯥꯛꯄ ꯌꯥꯔꯔꯣꯏ꯫ ꯑꯃꯨꯛ ꯍꯟꯅ ꯂꯥꯛꯂꯕꯗꯤ ꯑꯐꯕ ꯑꯣꯏꯔꯣꯏꯀꯣ꯫ ꯑꯁꯤ ꯍꯥꯏꯗꯨꯅ ꯃꯥꯏꯕꯗꯨꯅ ꯃꯟꯇ꯭ꯔ ꯑꯃ ꯁꯣꯜꯂꯒ ꯊꯣꯏꯕꯤꯒꯤ ꯊꯋꯥꯏ ꯑꯗꯨ ꯃꯤꯡꯁꯦꯜ ꯑꯗꯨꯗꯒꯤ ꯆꯠꯍꯟꯈ꯭ꯔꯦ꯫ ꯏꯕꯦꯝꯃ, ꯍꯧꯖꯤꯛꯇꯤ ꯃꯤꯡꯁꯦꯜ ꯑꯁꯤꯗꯒꯤ ꯊꯋꯥꯏ ꯑꯁꯤꯁꯨ ꯆꯠꯈ꯭ꯔꯕꯅꯤꯅ ꯅꯆꯥꯅꯨꯄꯤꯁꯦ ꯀꯩꯁꯨ ꯇꯧꯔꯔꯣꯏꯗ, ꯀꯩꯁꯨ ꯄꯥꯈꯠꯂꯨꯔꯅꯨ꯫ ꯑꯗꯨꯒ ꯊꯥꯗꯣꯏꯒꯤ ꯏꯃꯨꯡꯁꯨ ꯍꯥꯟꯅꯒꯨꯝꯅ ꯑꯃꯨꯛ ꯍꯟꯅ ꯅꯨꯡꯉꯥꯏꯅ ꯂꯩꯈ꯭ꯔꯦ꯫